ꯍꯦꯜꯂꯣ ꯕ꯭ꯔꯣ ꯃꯌꯥꯝ, ꯑꯌꯨꯛꯀꯤ ꯚꯤꯗꯤꯑꯣ ꯃꯆꯥ ꯑꯃꯈꯛꯇꯪ ꯄꯨꯔꯒ ꯂꯥꯛꯆꯔꯤ꯫ ꯃꯌꯥꯝꯅ ꯌꯦꯡꯕꯤꯒꯅꯤ ꯍꯥꯏꯅ ꯊꯥꯖꯩ꯫ ꯌꯥꯝꯅ ꯏꯝꯄꯣꯔꯇꯦꯟꯅꯤ꯫ ꯃꯃꯥꯡꯗ ꯑꯩꯅ ꯚꯤꯗꯤꯑꯣ ꯑꯅꯤꯈꯛ ꯁꯦꯝꯈꯤ꯫ ꯃꯅꯤꯄꯨꯔ ꯂꯩꯄꯥꯛꯇ, ꯏꯃꯥ ꯂꯩꯄꯥꯛꯇ, ꯑꯩꯈꯣꯏ ꯃꯩꯇꯩ ꯄꯥꯉꯜꯕꯨ ꯃꯈꯣꯡ ꯃꯈꯨꯠ ꯌꯩꯊꯦꯔꯛꯄ, ꯌꯥꯝꯅ ꯊꯤꯅ ꯐꯨꯔꯛꯄ꯫ ꯑꯗꯨ ꯃꯃꯥꯡꯒꯤ ꯑꯩꯅ ꯚꯤꯗꯤꯑꯣ ꯑꯅꯤꯗꯨꯗ ꯑꯩ ꯀꯔꯝꯕ ꯀꯝꯃ꯭ꯌꯨꯅꯤꯇꯤ, ꯀꯔꯝꯕ ꯀꯩꯅꯣꯝꯕꯨꯁꯨ ꯑꯩꯅ ꯍꯥꯏꯈꯤꯕ ꯂꯩꯇꯦ꯫ ꯑꯩꯅ ꯍꯥꯏꯖꯕꯁꯤ ꯑꯁꯤꯗ ꯃꯩꯇꯩ ꯑꯃꯁꯨꯡ ꯃꯩꯇꯩ ꯄꯥꯉꯜ ꯄꯨꯂꯞꯅ ꯌꯨꯝ ꯊꯪꯅꯅ ꯃꯅꯤꯄꯨꯔ ꯃꯅꯨꯡꯗ ꯂꯩꯃꯤꯟꯅꯔꯤꯕꯅꯤ, ꯇꯥꯃꯤꯟꯅꯔꯤꯕꯅꯤ꯫ ꯁꯤ ꯅꯨꯡꯉꯥꯏꯅꯗꯕ ꯀꯌꯥꯁꯨ ꯁꯤ ꯍꯥꯏꯗꯣꯛ ꯍꯥꯏꯖꯤꯟ ꯇꯧꯅꯔꯒ ꯍꯧꯖꯤꯛ ꯑꯃꯠꯇ ꯑꯣꯏꯕꯒꯤ ꯃꯇꯝꯁꯤ ꯌꯧꯔꯛꯂꯝꯅꯤ꯫ ꯑꯗꯨꯅ ꯑꯃꯠꯇ ꯑꯣꯏꯌꯨ, ꯅꯠꯇ꯭ꯔꯗꯤ ꯅꯍꯤꯅ ꯄꯥꯉꯜ ꯐꯨꯔꯛꯀꯅꯤ, ꯍꯌꯦꯡꯅ ꯃꯩꯇꯩ ꯐꯨꯔꯛꯀꯅꯤ꯫ ꯑꯗꯨ ꯂꯈꯥ ꯑꯃ ꯀꯩꯅꯣꯝ ꯇꯧꯕꯁꯨ ꯌꯦꯡꯊꯤꯅꯕ, ꯅꯨꯡꯁꯤꯅꯗꯕ ꯂꯩꯔꯁꯨ ꯑꯁꯤ ꯐꯝꯃꯒ ꯂꯣꯏꯖꯟꯅꯗꯅ ꯑꯃꯠꯇ ꯑꯣꯏꯅ ꯃꯈꯨꯠ ꯁꯝꯃꯤꯟꯅꯔꯒ ꯑꯋꯥ ꯑꯅꯥ ꯄꯨꯝꯅꯃꯛꯇ ꯀꯟꯊꯣꯛ ꯀꯟꯁꯤꯟ ꯇꯧꯅꯧ ꯍꯥꯏꯅ ꯚꯤꯗꯤꯑꯣꯁꯦ ꯁꯦꯝꯈꯤꯕꯅꯤ꯫ ꯑꯗꯨꯒꯤ ꯃꯊꯛꯇ ꯑꯩꯅ ꯐꯨꯔꯛꯄꯗꯨꯒꯤ ꯀꯟꯗꯦꯝ ꯇꯧꯈꯤꯕꯅꯤ꯫ ꯑꯁꯤꯗ ꯑꯩꯅ ꯀꯅꯥꯅ ꯐꯨꯔꯛꯏꯕꯅꯣ ꯀꯔꯤꯅꯣ ꯚꯤꯗꯤꯑꯣꯗꯨꯗ ꯑꯩ ꯀꯔꯤꯝꯇ ꯄꯜꯈꯤꯗꯦ꯫ ꯑꯗꯨꯗ ꯍꯧꯖꯤꯛ ꯃꯤꯅꯥꯏ ꯃꯆꯥ ꯈꯔ, ꯔꯤꯐ꯭ꯌꯨꯖꯤ ꯈꯔ ꯍꯥꯏꯒꯦ꯫ ꯔꯤꯐ꯭ꯌꯨꯖꯤ ꯍꯥꯏꯕ ꯃꯊꯧ ꯇꯥꯔꯦ꯫ ꯔꯤꯐ꯭ꯌꯨꯖꯤ ꯍꯥꯏꯕꯗꯨ ꯌꯥꯝ ꯊꯤꯅ ꯆꯩꯅꯤꯡꯕꯅꯤ ꯑꯀꯥꯝꯕꯅ, ꯑꯗꯨ ꯑꯩ ꯆꯩꯖꯗ꯭ꯔꯦ꯫ ꯀꯔꯤꯒꯤ ꯍꯥꯏꯕꯗꯤ ꯑꯩ ꯁꯤꯒꯤ ꯀꯩꯅꯣꯝꯁꯦ ꯊꯥꯗꯣꯛꯂꯛꯑꯕ, ꯑꯗꯨꯅ ꯑꯆꯝꯕ ꯋꯥꯅ ꯑꯗꯨꯝ ꯍꯨꯏ, ꯃꯤꯅꯥꯏ, ꯆꯥꯒꯣꯔ ꯁꯤꯐꯥꯎ ꯑꯗꯨꯝ ꯍꯥꯏꯖꯔꯒꯦ꯫ ꯑꯁꯤꯗꯩ ꯑꯩ ꯍꯦꯟꯅ ꯍꯥꯏꯅꯤꯡꯗ꯭ꯔꯦ꯫ ꯑꯁꯤꯗꯩ ꯍꯦꯟꯅ ꯍꯥꯏꯈ꯭ꯔꯗꯤ ꯀꯝꯃ꯭ꯌꯨꯅꯤꯇꯤ ꯒꯥꯏꯗꯂꯥꯏꯟ ꯈꯔ ꯂꯥꯛꯈ꯭ꯔꯅꯤ ꯑꯩꯅ ꯈꯪꯂꯦ꯫ ꯀꯔꯤ ꯍꯥꯏꯗꯤ ꯐꯦꯁꯕꯨꯛ ꯕꯦꯔꯥ ꯊꯥꯡꯕꯒꯤ ꯆꯥꯟꯁ ꯂꯩꯌꯦꯕ꯫ ꯌꯥꯝ ꯊꯤꯅ ꯍꯥꯏꯅꯤꯡꯕꯅꯤ꯫ ꯃꯈꯣꯏꯒꯤ ꯃꯊꯧꯁꯨ ꯅꯠꯇ꯭ꯔꯕ, ꯃꯈꯣꯏꯒꯤ ꯃꯃꯤꯡꯁꯨ ꯄꯟꯗ꯭ꯔꯕ꯫ ꯁꯤꯅꯗꯤ ꯇꯥꯛꯏ ꯃꯣꯏꯁꯦ ꯀꯌꯥꯝ ꯀꯃꯤꯅꯥꯅꯣ ꯍꯥꯏꯕꯗꯣ, ꯀꯌꯥꯝ ꯀꯃꯤꯅꯥ ꯖꯥꯠꯅꯣ ꯍꯥꯏꯕꯗꯣ ꯁꯤꯅ ꯇꯥꯛꯏꯕꯅꯤ꯫ ꯍꯣꯀꯤꯞ ꯈꯔ ꯍꯥꯏꯅ ꯈꯔ ꯀꯣꯃꯦꯟ ꯇꯧꯈꯠꯂꯛꯏꯅꯦ, ꯀꯔꯝꯕ ꯅꯥꯄꯤꯠꯅꯣ ꯈꯪꯗꯦꯅꯦ꯫ ꯃꯤꯅꯥꯏ ꯃꯆꯥ, ꯅꯊꯧ ꯀꯔꯤ ꯇꯥꯏ? ꯑꯩ ꯃꯩꯇꯩ ꯑꯃꯁꯨꯡ ꯃꯩꯇꯩ ꯄꯥꯉꯜꯕꯨ ꯅꯨꯡꯁꯤꯅꯧ, ꯐꯖꯅ ꯂꯩꯃꯤꯟꯅꯧ, ꯆꯠꯃꯤꯟꯅꯧ, ꯑꯋꯥ ꯑꯅꯥ ꯀꯟꯃꯤꯟꯅꯧ ꯍꯥꯏꯔꯤꯕꯅꯤ꯫ ꯑꯁꯤꯗ ꯅꯈꯣꯏꯅ ꯄꯥꯜꯕꯤꯗꯧꯔꯤꯁꯦ ꯀꯔꯤ ꯃꯊꯧꯒꯤꯅꯣ ꯍꯥꯏꯕ? ꯅꯈꯣꯏꯅ ꯅꯥꯕꯤꯗꯧꯔꯤꯁꯦ ꯀꯔꯤ ꯃꯊꯧꯒꯤꯅꯣ ꯍꯥꯏꯕ? ꯅꯈꯣꯏꯕꯨ ꯐꯨꯔꯨꯆꯣ ꯍꯥꯏꯅ ꯈꯔ ꯑꯩꯅ ꯊꯧꯖꯜꯕ ꯌꯥꯎꯈꯤꯕ꯭ꯔꯣ ꯄꯥꯉꯜꯗ, ꯃꯩꯇꯩꯗ? ꯍꯦ ꯃꯤꯅꯥꯏ ꯃꯆꯥꯁꯥ, ꯅꯈꯣꯏꯒꯤ ꯄꯨꯛꯆꯦꯜꯗꯣ ꯑꯗꯨꯅ ꯇꯥꯛꯏꯕꯅꯤꯅꯦ ꯅꯈꯣꯏꯁꯦ ꯃꯤꯅꯥꯏꯅꯦ ꯍꯥꯏꯕꯁꯦ꯫ ꯑꯩꯅ ꯅꯨꯡꯁꯤꯅꯧ, ꯃꯅꯤꯄꯨꯔ ꯃꯅꯨꯡꯗ ꯂꯩꯔꯤꯕ ꯑꯃꯠꯇ ꯑꯣꯏꯌꯨ, ꯅꯠꯇ꯭ꯔꯗꯤ ꯃꯤꯅ ꯐꯨꯔꯛꯑꯅꯤ ꯍꯥꯏꯕꯁꯤꯗ ꯑꯩꯅ ꯀꯨꯀꯤꯅ ꯐꯨꯔꯛꯑꯅꯤ ꯈꯔ ꯍꯥꯏꯈꯤꯕ꯭ꯔꯥ? ꯑꯩ ꯃꯤꯅꯥꯏ ꯃꯆꯥꯁꯥ, ꯅꯈꯣꯏꯅ ꯑꯗꯨ ꯌꯥꯝ ꯄꯥꯜꯕꯤꯈ꯭ꯔꯤꯁꯦ꯫ ꯔꯤꯐ꯭ꯌꯨꯖꯤ ꯀꯣꯃꯦꯟꯅꯤ ꯍꯥꯏꯅ ꯑꯦꯛꯗꯝ ꯁꯦꯀꯦꯟ ꯁꯦꯀꯦꯟ ꯖꯔ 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 ꯂꯥꯎꯏꯅꯦ꯫ ꯍꯣꯀꯤꯞ, ꯐꯥꯀꯤꯞ, ꯇꯨꯀꯤꯞ ꯍꯥꯏꯅ ꯈꯔ꯫ ꯑꯀꯥꯝꯕ ꯉꯝꯂꯛꯀꯅꯤ ꯈꯪꯉꯦꯗꯅ, ꯅꯊꯧ ꯇꯧ꯫ ꯑꯩ ꯁꯣꯝꯗ ꯅꯨꯡꯁꯤꯅꯅꯕ ꯍꯥꯏꯅꯅꯤ ꯑꯩꯅ ꯚꯤꯗꯤꯑꯣ ꯁꯦꯝꯂꯛꯏꯗꯣ꯫ ꯅꯍꯤ ꯑꯃ ꯐꯨꯔꯛꯑꯅꯤ, ꯍꯟꯆꯤꯠ ꯑꯅꯤ ꯐꯨꯔꯛꯑꯅꯤ꯫ ꯁꯤꯗꯁꯨ ꯑꯃꯨꯛꯀ ꯍꯤ ꯑꯅꯤ ꯇꯣꯡꯕꯁꯨ ꯑꯃꯨꯛꯀ ꯌꯥꯎꯍꯧꯔꯤ꯫ ꯅꯥꯄꯤꯠ ꯃꯤꯅꯥꯏ ꯃꯆꯥ ꯈꯔ ꯌꯩꯊꯦꯛ ꯊꯨꯗꯦꯛꯇꯅꯃꯛ ꯊꯥꯔꯛꯑ ꯃꯇꯝ ꯍꯥꯏꯗ꯫ ꯍꯧꯖꯤꯛ ꯑꯃꯠꯇ ꯑꯣꯏꯕꯒꯤ ꯗꯔꯀꯥꯔꯅꯤ, ꯈꯨꯗꯨꯝ ꯊꯨꯝꯖꯤꯟꯕꯒꯤ ꯗꯔꯀꯥꯔꯅꯤ ꯍꯥꯏꯕꯁꯤ ꯅꯣꯏ ꯀꯥꯎꯔꯤꯁꯤ ꯀꯔꯤꯒꯤꯅꯣ? ꯐꯨꯅꯔꯨꯆꯣ, ꯍꯥꯠꯅꯔꯨꯆꯣ, ꯊꯤꯟꯅꯔꯨꯆꯣ ꯍꯥꯏꯔꯤꯕ ꯅꯠꯇꯦ꯫ ꯅꯨꯡꯁꯤꯅꯗꯅ ꯑꯃꯠꯇ ꯑꯣꯏꯗꯅ ꯂꯩꯌꯨ ꯍꯥꯏꯔꯤꯕꯅꯤ꯫ ꯑꯗꯨꯒꯅꯤ ꯃꯤꯅ ꯀꯤꯒꯗꯧꯔꯤꯗꯣ, ꯃꯤꯅ ꯆꯤꯌꯥꯔ ꯊꯥꯒꯗꯧꯔꯤꯗꯣ ꯑꯗꯨꯒꯅꯤ꯫ ꯂꯦꯝꯖꯅ, ꯅꯠꯇ꯭ꯔꯗꯤ ꯃꯈꯥꯗ ꯐꯧꯔꯥ ꯐꯛꯇ ꯐꯝꯕ ꯂꯥꯛꯈꯤꯗꯧꯔꯤꯕꯅꯤ ꯖꯦꯁꯥ ꯃꯐꯝꯗꯁꯨ꯫ ꯃꯤꯅꯥꯏꯁꯥ꯫ ꯒ꯭ꯌꯥꯟ ꯇꯥꯎꯅꯦ ꯍꯧꯖꯤꯛꯁꯨ, ꯒ꯭ꯌꯥꯟ ꯇꯥꯎꯅꯦ ꯅꯈꯣꯏꯕꯣ꯫ ꯑꯗꯨꯒ ꯑꯩꯒꯤꯗ ꯆꯪꯁꯤꯜꯂꯛꯑꯒ ꯃꯤꯅꯥꯏ ꯔꯤꯐꯨꯖꯤ ꯀꯨꯀꯤ ꯈꯔꯅ ꯄꯦꯄꯥ ꯄꯦꯄꯥ ꯀꯣꯃꯦꯟ ꯇꯧꯔꯤꯌꯦ, ꯃꯤꯅꯥꯏ ꯃꯆꯥꯁꯥ꯫ ꯊꯤꯅ ꯆꯩꯔꯛꯀꯅꯤꯕꯅꯤ ꯈꯪꯉꯨ, ꯃꯊꯧ ꯃꯔꯝ ꯅꯥꯏꯗꯃꯩ꯫ ꯑꯩ ꯃꯃꯥꯡꯒꯤ ꯚꯤꯗꯤꯑꯣꯗꯨꯗꯁꯨ ꯅꯈꯣꯏ ꯑꯁꯤꯗꯁꯨ ꯇꯥꯛꯂꯦ, ꯅꯈꯣꯏꯅ ꯐꯨꯒꯥꯏꯅ ꯐꯨꯕꯅꯤ, ꯅꯈꯣꯏꯅ ꯇꯧꯒꯥꯏꯅ ꯇꯧꯕꯅꯤ ꯍꯥꯏꯕꯁꯦ ꯁꯤꯗꯁꯨ ꯇꯥꯛꯂꯦ꯫ ꯃꯤ ꯑꯃ ꯑꯅꯤ ꯂꯥꯜꯂꯨꯗꯅ ꯀꯩꯅꯣꯝ ꯇꯧꯕꯗꯤ ꯋꯥꯕꯅꯤ, ꯃꯤ 30, 42, 40ꯕꯨ ꯍꯦꯛꯇ ꯐꯨꯕ ꯈꯣꯠꯄꯁꯦ ꯁꯥꯟꯅꯔꯤꯕ꯭ꯔꯣ? ꯁꯔꯨ ꯁꯅꯥ ꯌꯩꯊꯦꯛꯄꯁꯤꯕꯨ ꯅꯥꯄꯤꯠ ꯔꯤꯐꯨꯖꯤ ꯃꯆꯥ ꯁꯥ꯫ ꯇꯧꯖꯔꯛꯆꯅꯨ, ꯀꯣꯃꯦꯟ ꯅꯠꯇ ꯄꯥꯗꯕ ꯋꯥ ꯐꯖꯅ ꯁꯤꯜꯂꯛ, ꯅꯈꯣꯏꯇꯒꯤ ꯑꯣꯏꯅ ꯚꯤꯗꯤꯑꯣ ꯁꯦꯝꯂꯛꯀꯅꯤꯕꯅꯤ ꯈꯪꯉꯨ꯫ ꯅꯈꯣꯏꯇꯒꯤ ꯑꯣꯏꯅꯅꯦ ꯑꯦꯛꯁꯇ꯭ꯔꯥ ꯚꯤꯗꯤꯑꯣ ꯁꯦꯝꯂꯛꯀꯅꯤꯕꯅꯤ ꯈꯪꯉꯨ, ꯂꯣꯏꯔꯦ ꯋꯥ꯫